ꯇ꯭ꯔꯥꯐꯤꯛ ꯄꯨꯂꯤꯁꯅ ꯍꯦꯜꯃꯦꯠ ꯌꯥꯎꯗꯕ ꯑꯃꯗꯤ ꯅꯤꯌꯝ ꯀꯥꯏꯅ ꯒꯥꯔꯤ ꯊꯧꯔꯛꯄ ꯁꯦꯀ꯭ꯌꯨꯔꯤꯇꯤ ꯄꯥꯔꯁꯣꯅꯦꯜ ꯌꯥꯎꯅ ꯃꯤꯑꯣꯏ 100ꯒꯤ ꯃꯊꯛꯇ ꯐꯥꯒꯠꯈ꯭ꯔꯦ꯫ ꯂꯝꯕꯤꯒꯤ ꯈꯨꯗꯣꯡꯊꯤꯕꯁꯤꯡ ꯊꯣꯛꯄ ꯍꯟꯊꯅꯕꯒꯤ ꯄꯥꯟꯗꯝꯗ ꯏꯝꯐꯥꯜ ꯏꯁ ꯗꯤꯁꯇ꯭ꯔꯤꯛ ꯄꯨꯂꯤꯁꯅ ꯉꯁꯤꯁꯨ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯗ ꯆꯠꯊꯕ ꯗ꯭ꯔꯥꯏꯚꯇ ꯍꯦꯜꯃꯦꯠ ꯌꯥꯎꯗꯕ ꯑꯃꯗꯤ ꯅꯤꯌꯝ ꯀꯥꯏꯅ ꯒꯥꯔꯤ ꯊꯧꯔꯛꯄ ꯁꯦꯀ꯭ꯌꯨꯔꯤꯇꯤ ꯄꯥꯔꯁꯣꯅꯦꯜ ꯌꯥꯎꯅ ꯃꯤꯑꯣꯏ ꯀꯌꯥ ꯐꯥꯒꯠꯈ꯭ꯔꯦ꯫ ꯗꯤꯁꯇ꯭ꯔꯤꯛ ꯄꯨꯂꯤꯁꯅ ꯆꯠꯊꯕ ꯗ꯭ꯔꯥꯏꯚꯀꯤ ꯃꯅꯨꯡ ꯆꯟꯅ ꯀꯣꯅꯨꯡ ꯃꯃꯥꯡꯗ ꯗꯤꯁꯇ꯭ꯔꯤꯛ ꯑꯁꯤꯒꯤ ꯑꯦꯗꯤꯁꯅꯦꯜ SP traffic K ꯕꯤꯖꯌꯀꯨꯃꯥꯔꯅ ꯂꯨꯆꯤꯡꯗꯨꯅ ꯆꯠꯊꯈꯤꯕ ꯗ꯭ꯔꯥꯏꯚ ꯑꯗꯨꯗ ꯍꯣꯝ ꯗꯤꯄꯥꯔꯠꯃꯦꯟꯠ ꯑꯃꯗꯤ ꯃꯦꯗꯤꯀꯦꯜ ꯗꯤꯄꯥꯔꯠꯃꯦꯟꯠꯇ ꯂꯩꯕ ꯃꯤꯑꯣꯏꯁꯤꯡ ꯌꯥꯎꯅ ꯇꯣꯉꯥꯟ ꯇꯣꯉꯥꯟꯕ ꯃꯤꯑꯣꯏ 100ꯒꯤ ꯃꯊꯛꯇ ꯐꯥꯒꯠꯈꯤ꯫ ꯂꯣꯏꯅꯅ ꯐꯥꯒꯠꯂꯕ ꯃꯤꯑꯣꯏꯁꯤꯡ ꯑꯗꯨ ꯑꯦꯗꯤꯁꯅꯦꯜ SP traffic K ꯕꯤꯖꯌꯀꯨꯃꯥꯔꯅ ꯄꯥꯎꯇꯥꯛ ꯄꯤꯗꯨꯅ ꯌꯨꯝꯒꯤ ꯃꯤꯑꯣꯏꯁꯤꯡꯗ ꯍꯦꯜꯃꯦꯠ ꯄꯨꯔꯛꯍꯟꯕ ꯑꯃꯗꯤ ꯃꯐꯝ ꯑꯗꯨꯗ ꯒꯥꯔꯤ ꯈꯥꯝꯍꯜꯂꯒ ꯈꯨꯗꯛꯇ ꯍꯦꯜꯃꯦꯠ ꯂꯩꯍꯜꯂꯒ ꯊꯥꯗꯣꯛꯈꯤ꯫ ꯗ꯭ꯔꯥꯏꯚ ꯑꯗꯨꯒ ꯃꯔꯤ ꯂꯩꯅꯅ ꯑꯦꯗꯤꯁꯅꯦꯜ SP traffic K ꯕꯤꯖꯌꯀꯨꯃꯥꯔꯅ chief minister ꯑꯃꯗꯤ DGPꯒꯤ ꯌꯥꯊꯪ ꯃꯇꯨꯡ ꯏꯟꯅ ꯗꯤꯁꯇ꯭ꯔꯤꯛ ꯑꯁꯤꯒꯤ SPꯒꯤ ꯃꯤꯠꯌꯦꯡ ꯃꯈꯥꯗ ꯗꯤꯁꯇ꯭ꯔꯤꯛ ꯇ꯭ꯔꯥꯐꯤꯛ ꯄꯨꯂꯤꯁꯅ ꯃꯇꯝ ꯀꯌꯥꯒꯤ ꯃꯃꯥꯡꯗꯒꯤ ꯗ꯭ꯔꯥꯏꯚ ꯀꯌꯥ ꯆꯠꯊꯗꯨꯅ ꯂꯥꯛꯂꯤ꯫ ꯍꯥꯏꯔꯤꯕ ꯗ꯭ꯔꯥꯏꯚꯁꯤꯡ ꯑꯗꯨꯗ ꯍꯦꯜꯃꯦꯠ ꯌꯥꯎꯗꯕ ꯃꯤꯑꯣꯏꯁꯤꯡ ꯑꯁꯤ ꯆꯂꯥꯟ ꯀꯛꯍꯜꯂꯒ ꯊꯥꯗꯣꯛꯂꯝꯕꯅꯤ꯫ ꯑꯗꯨꯕꯨ ꯆꯂꯥꯟ ꯀꯛꯂꯒ ꯊꯥꯗꯣꯛꯄ ꯑꯗꯨꯅ ꯃꯤꯌꯥꯝꯗ ꯀꯥꯟꯅꯕ ꯋꯥꯠꯄꯗꯒꯤ ꯉꯁꯤꯒꯤ ꯍꯦꯜꯃꯦꯠ ꯌꯥꯎꯗ꯭ꯔꯕꯗꯤ ꯊꯥꯗꯣꯛꯇꯕ ꯑꯅꯧꯕ ꯈꯣꯡꯊꯥꯡ ꯑꯁꯤ ꯄꯥꯏꯈꯠꯄꯅꯤ꯫ ꯃꯔꯝ ꯑꯗꯨꯅ ꯃꯤꯌꯥꯝꯅ ꯒꯥꯔꯤ ꯊꯧꯕ ꯃꯇꯝꯗ ꯍꯦꯜꯃꯦꯠ ꯁꯤꯖꯤꯟꯅꯕ, ꯆꯠꯅ ꯀꯥꯡꯂꯣꯟꯁꯤꯡ ꯉꯥꯛꯅ ꯆꯠꯄꯤꯌꯨ ꯍꯥꯏꯈꯤ꯫ ꯑꯇꯣꯞꯄ ꯄꯥꯎ ꯑꯃꯅ, ꯅꯨꯄꯤ ꯑꯃꯒꯤ ꯑꯁꯤꯕ ꯍꯛꯆꯥꯡ ꯑꯃ ꯂꯩꯔꯝꯂꯦ꯫ ꯏꯟꯗꯤꯌꯥ ꯑꯃꯗꯤ ꯃ꯭ꯌꯥꯟꯃꯥꯔ ꯂꯩꯕꯥꯛ ꯑꯅꯤꯒꯤ ꯂꯣꯟꯅꯕ ꯉꯝꯈꯩ ꯄꯔꯤꯡꯗ ꯂꯩꯕ ꯒꯣꯕꯥꯖꯥꯡ ꯚꯤꯂꯦꯖ ꯃꯌꯥꯗ ꯃꯃꯥꯏ ꯃꯃꯤꯠ ꯈꯨꯝꯕ ꯅꯨꯄꯤ ꯑꯃꯒꯤ ꯑꯁꯤꯕ ꯍꯛꯆꯥꯡ ꯑꯃ ꯂꯩꯔꯝꯂꯦ꯫ ꯄ꯭ꯔꯦꯁꯅ ꯐꯪꯕ ꯄꯥꯎꯗ ꯑꯁꯤꯕ ꯅꯨꯄꯤ ꯑꯗꯨꯒꯤ ꯍꯛꯆꯥꯡ ꯑꯗꯨ ꯕꯣꯔꯗꯔ ꯄꯤꯂꯔ 79 ꯑꯃꯗꯤ 80ꯒꯤ ꯃꯔꯛꯇ ꯂꯩꯔꯤꯕ ꯒꯣꯕꯥꯖꯥꯡ ꯚꯤꯂꯦꯖꯇꯒꯤ ꯐꯪꯕ ꯉꯝꯈꯤꯕꯅꯤ꯫ ꯅꯨꯄꯤ ꯑꯁꯤꯒꯤ ꯃꯃꯤꯡ ꯃꯊꯥ ꯍꯧꯖꯤꯛ ꯐꯥꯎꯕꯒꯤ ꯑꯣꯏꯅꯗꯤ ꯈꯪꯕ ꯉꯝꯗ꯭ꯔꯤ꯫ ꯂꯣꯏꯅꯅ ꯕꯣꯔꯗꯔꯗ ꯑꯁꯤꯕ ꯍꯛꯆꯥꯡ ꯑꯁꯤ ꯂꯩꯔꯝꯕꯅ ꯏꯟꯗꯤꯌꯥꯒꯤꯔꯥ ꯅꯠꯇ꯭ꯔꯒ ꯃ꯭ꯌꯥꯟꯃꯥꯔꯒꯤꯔꯥ ꯍꯥꯏꯕꯗꯤ ꯈꯪꯕ ꯉꯝꯗ꯭ꯔꯤ꯫ ꯑꯁꯤꯕ ꯍꯛꯆꯥꯡ ꯑꯁꯤ ꯉꯝꯈꯩ ꯄꯔꯤꯡꯒꯤ ꯃ꯭ꯌꯥꯟꯃꯥꯔꯔꯣꯝꯗ ꯇꯥꯔꯝꯕꯅꯤ ꯍꯥꯏꯔꯤ꯫ ꯑꯇꯣꯞꯄ ꯄꯥꯎ ꯑꯃꯅ, ꯒꯨꯖꯔꯥꯠꯀꯤ ꯚꯥꯔꯨꯆꯇ ꯀꯦꯃꯤꯀꯦꯜ ꯐꯦꯛꯇꯔꯤ ꯄꯣꯛꯈꯥꯏꯕꯗ ꯃꯤꯑꯣꯏ ꯇꯔꯨꯛ ꯁꯤꯔꯦ꯫ ꯂꯥꯏꯕꯛ ꯊꯤꯕ ꯊꯧꯗꯣꯛ ꯑꯃꯗ ꯉꯁꯤ ꯅꯣꯡꯉꯥꯜꯂꯝꯗꯥꯏ ꯄꯨꯡ 3 ꯂꯣꯝ ꯇꯥꯕꯗ ꯒꯨꯖꯔꯥꯠꯀꯤ ꯚꯥꯔꯨꯆ ꯗꯤꯁꯇ꯭ꯔꯤꯛꯇ ꯀꯦꯃꯤꯀꯦꯜ ꯐꯦꯛꯇꯔꯤ ꯑꯃ ꯄꯣꯛꯈꯥꯏꯔꯛꯄꯗ ꯁꯤꯟꯃꯤ ꯇꯔꯨꯛ ꯁꯤꯔꯦ꯫ ꯑꯣꯐꯤꯁꯤꯌꯦꯜꯁꯤꯡꯗꯒꯤ ꯐꯪꯕ ꯄꯥꯎꯒꯤ ꯃꯇꯨꯡ ꯏꯟꯅ ꯊꯧꯗꯣꯛ ꯑꯁꯤ ꯑꯍꯃꯗꯥꯕꯥꯗꯇꯒꯤ ꯀꯤꯂꯣꯃꯤꯇꯔ 235 ꯔꯣꯝ ꯆꯠꯂꯒ ꯂꯩꯕ ꯗꯍꯦꯖ ꯏꯟꯗꯁꯇ꯭ꯔꯤꯌꯦꯜ ꯑꯦꯔꯤꯌꯥꯗ ꯊꯣꯛꯈꯤꯕꯅꯤ ꯍꯥꯏꯔꯤ꯫ ꯄꯣꯛꯈꯥꯏꯕ ꯑꯗꯨꯅ ꯃꯔꯝ ꯑꯣꯏꯔꯒ ꯀꯦꯃꯤꯀꯦꯜ ꯐꯦꯛꯇꯔꯤ ꯑꯗꯨ ꯃꯩ ꯆꯥꯛꯂꯛꯈꯤꯕꯅꯤ ꯍꯥꯏꯔꯤ꯫ ꯚꯥꯔꯠꯀꯤ ꯁꯨꯄꯔꯤꯟꯇꯦꯟꯗꯦꯟꯠ ꯑꯣꯐ ꯄꯨꯂꯤꯁ ꯐꯤꯅꯥ ꯄꯥꯇꯤꯜꯅ ꯍꯥꯏꯈꯤꯕꯗ, ꯁꯤꯟꯃꯤ ꯇꯔꯨꯛ ꯑꯗꯨ ꯁꯣꯜꯚꯦꯟꯠ ꯗꯤꯁꯇꯤꯂꯦꯁꯟ ꯄ꯭ꯔꯣꯁꯦꯁ ꯇꯧꯔꯤꯉꯩ ꯃꯅꯨꯡꯗ ꯈꯪꯍꯧꯗꯅ ꯄꯣꯈꯥꯏꯔꯛꯈꯤꯕ ꯔꯤꯑꯦꯛꯇꯔ ꯑꯃꯒꯤ ꯃꯅꯥꯛꯇ ꯊꯕꯛ ꯁꯨꯗꯨꯅ ꯂꯩꯕꯅꯤ ꯍꯥꯏꯔꯤ꯫ ꯔꯤꯑꯦꯛꯇꯔ ꯑꯗꯨꯗ ꯄꯣꯈꯥꯏꯔꯛꯄꯗꯨꯅ ꯃꯔꯝ ꯑꯣꯏꯔꯒ ꯐꯦꯛꯇꯔꯤ ꯑꯗꯨ ꯃꯩ ꯆꯥꯛꯂꯛꯄꯗꯒꯤ ꯔꯤꯑꯦꯛꯇꯔ ꯑꯗꯨꯒꯤ ꯃꯅꯥꯛꯇ ꯊꯕꯛ ꯁꯨꯕ ꯁꯤꯟꯃꯤ ꯇꯔꯨꯛꯃꯛ ꯃꯐꯝ ꯑꯗꯨꯗ ꯈꯨꯗꯛꯇ ꯁꯤꯈꯤ꯫ ꯑꯁꯤꯕ ꯍꯛꯆꯥꯡꯁꯤꯡ ꯄꯨꯂꯤꯁꯅ ꯂꯧꯈꯠꯄꯒ ꯂꯣꯏꯅꯅ ꯄꯣꯁꯠꯃꯣꯔꯇꯦꯝꯒꯤꯗꯃꯛ ꯊꯥꯈ꯭ꯔꯦ ꯑꯃꯗꯤ ꯆꯥꯛꯈꯤꯕ ꯃꯩ ꯑꯗꯨ ꯀꯟꯇ꯭ꯔꯣꯜ ꯇꯧꯔꯦ ꯍꯥꯏꯅ SPꯅ ꯄꯥꯎꯃꯤꯁꯤꯡꯗ ꯐꯣꯡꯗꯣꯛꯈꯤ꯫ ꯊꯧꯗꯣꯛ ꯑꯁꯤꯗ ꯁꯤꯔꯤꯕ ꯁꯤꯟꯃꯤ ꯇꯔꯨꯛ ꯑꯁꯤ ꯅꯠꯇꯅ ꯑꯇꯣꯞꯄ ꯑꯁꯣꯛ ꯑꯄꯟꯒꯤ ꯄꯥꯎꯗꯤ ꯂꯩꯇꯦ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯗꯦꯁꯥꯝꯅ ꯑꯦꯛꯖꯥꯝ ꯁꯦꯟꯇꯔꯁꯤꯡꯗ ꯆꯠꯇꯨꯅ ꯌꯦꯡꯁꯤꯟꯈ꯭ꯔꯦ꯫ ꯕꯣꯁꯦꯝꯅ ꯂꯧꯕ ꯀ꯭ꯂꯥꯁ 10 ꯑꯦꯛꯖꯥꯃꯤꯅꯦꯁꯟꯒꯤ ꯍꯨꯝꯅꯤ ꯆꯟꯕ ꯅꯨꯃꯤꯠ ꯑꯁꯤꯗꯁꯨ ꯍꯥꯟꯅꯒꯨꯝꯅ ꯑꯗꯨꯃꯛ ꯑꯦꯛꯖꯥꯝ ꯁꯦꯟꯇꯔꯁꯤꯡꯗ ꯀꯥꯡꯂꯣꯟ ꯀꯥꯏꯅ ꯃꯍꯨꯠ ꯁꯤꯜꯂꯒ ꯅꯠꯇ꯭ꯔꯒ ꯅꯠꯇꯕ ꯄꯥꯝꯕꯩ ꯁꯤꯖꯤꯟꯅꯔꯒ ꯑꯦꯛꯖꯥꯃꯤꯅꯦꯁꯟ ꯑꯁꯤ ꯇꯧꯕ꯭ꯔꯥ ꯍꯥꯏꯕ ꯑꯗꯨ ꯗꯦꯁꯥꯝꯅ ꯍꯥꯟꯅꯒꯨꯝꯅ ꯑꯗꯨꯃꯛ ꯌꯦꯡꯁꯤꯟꯕ ꯈꯣꯡꯆꯠ ꯆꯠꯈꯤ꯫ ꯆꯠꯈꯤꯕ ꯁꯦꯟꯇꯔꯁꯤꯡ ꯑꯗꯨꯗꯤ ꯑꯣꯏꯅꯥꯝ ꯍꯥꯏ ꯁ꯭ꯀꯨꯜ, ꯑꯣꯏꯅꯥꯝ ꯒꯔꯜꯁ ꯍꯥꯏ ꯁ꯭ꯀꯨꯜ, ꯅꯝꯕꯣꯜ ꯍꯥꯌꯔ ꯁꯦꯀꯦꯟꯗꯔꯤ ꯁ꯭ꯀꯨꯜ, ꯃꯦꯀꯣꯂꯥ ꯒꯨꯂꯥꯕ higher secondary school, special regular English school ꯅꯝꯕꯣꯜ, ꯅꯥꯔꯤ ꯀꯥꯂꯤꯌꯥꯟ ꯕꯤꯗ꯭ꯌꯥꯂꯌꯥ ꯅꯝꯕꯣꯜ, ꯂꯩꯃꯄꯣꯛꯄꯝ ꯄꯕ꯭ꯂꯤꯛ ꯍꯥꯏ ꯁ꯭ꯀꯨꯜ ꯍꯥꯏꯔꯤꯕ ꯁꯦꯟꯇꯔꯁꯤꯡ ꯑꯁꯤꯅꯤ꯫ ꯃꯁꯤꯗ ꯅꯝꯕꯣꯜ ꯍꯥꯌꯔ ꯁꯦꯀꯦꯟꯗꯔꯤ ꯁ꯭ꯀꯨꯜ ꯑꯃꯗꯤ ꯃꯦꯀꯣꯂꯥ ꯒꯨꯂꯥꯕ ꯍꯥꯌꯔ ꯁꯦꯀꯦꯟꯗꯔꯤ ꯁ꯭ꯀꯨꯜ ꯑꯅꯤ ꯑꯁꯤꯗꯤ ꯈꯔ ꯂꯥꯡꯕ ꯅꯠꯇꯅ ꯑꯗꯨꯃꯛ ꯑꯦꯛꯖꯥꯝꯒꯤ ꯃꯑꯣꯡ ꯃꯇꯧꯁꯤꯡ ꯉꯥꯛꯅ ꯑꯦꯛꯖꯥꯃꯤꯅꯦꯁꯟ ꯄꯥꯡꯊꯣꯛꯂꯝꯕ ꯊꯦꯡꯅꯈꯤ꯫ ꯂꯩꯃꯄꯣꯛꯄꯝ ꯄꯕ꯭ꯂꯤꯛ ꯍꯥꯏ ꯁ꯭ꯀꯨꯜ ꯑꯃꯗꯤ special regular English school centre ꯑꯁꯤꯁꯨ ꯌꯥꯝꯅ ꯏꯪꯅ ꯆꯤꯛꯅ ꯑꯦꯛꯖꯥꯝ ꯑꯃ ꯑꯣꯏꯕꯒꯤ ꯆꯞ ꯆꯥꯕ ꯃꯑꯣꯡ ꯃꯇꯧꯁꯤꯡ ꯉꯥꯛꯅ ꯑꯦꯛꯖꯥꯃꯤꯅꯦꯁꯟ ꯄꯥꯡꯊꯣꯛꯂꯝꯈꯤ꯫ ꯅꯥꯔꯤ ꯀꯥꯂꯤꯌꯥꯟ ꯕꯤꯗ꯭ꯌꯥꯂꯌꯥ ꯅꯝꯕꯣꯜ ꯍꯥꯏꯔꯤꯕ ꯁꯦꯟꯇꯔ ꯑꯁꯤꯗꯤ ꯏꯟꯚꯤꯖꯤꯂꯦꯇꯔꯁꯤꯡꯅ ꯊꯃꯣꯏ ꯁꯦꯡꯅ ꯃꯊꯧ ꯄꯥꯡꯊꯣꯛꯇꯕꯒꯤ ꯃꯃꯤ ꯈꯔ ꯇꯥꯈꯤ꯫ ꯅꯠꯇꯕ ꯄꯥꯝꯕꯩꯁꯤꯡ ꯁꯤꯖꯤꯟꯅꯕꯗ ꯗꯦꯁꯥꯝꯒꯤ ꯊꯧꯃꯤꯁꯤꯡꯅ ꯏꯟꯚꯤꯖꯤꯂꯦꯇꯔꯗ ꯍꯥꯏꯔꯒ ꯃꯍꯩꯔꯣꯏꯁꯤꯡꯗꯒꯤ ꯂꯧꯊꯣꯛꯍꯟꯈꯤ꯫ ꯑꯣꯏꯅꯥꯝ ꯒꯔꯜꯁ ꯍꯥꯏ ꯁ꯭ꯀꯨꯜ ꯍꯥꯏꯔꯤꯕ ꯁꯦꯟꯇꯔ ꯑꯁꯤꯗꯁꯨ ꯅꯠꯇꯕ ꯄꯥꯝꯕꯩ ꯈꯔ ꯁꯤꯖꯤꯟꯅꯕꯒꯤ ꯃꯃꯤ ꯇꯥꯕꯒ ꯂꯣꯏꯅꯅ ꯗꯦꯁꯥꯝꯒꯤ ꯊꯧꯃꯤꯁꯤꯡꯅ ꯏꯟꯚꯤꯖꯤꯂꯦꯇꯔꯗ ꯍꯥꯏꯗꯨꯅ ꯂꯧꯊꯣꯛꯍꯟꯈꯤ꯫ ꯁꯤꯜꯂꯤ ꯂꯥꯡꯂꯤꯕꯁꯤꯡꯗꯤ ꯌꯥꯝꯅ ꯆꯦꯛꯁꯤꯟꯅ ꯑꯦꯛꯖꯥꯝ ꯑꯗꯨ ꯁꯣꯏꯗ ꯉꯥꯝꯗꯅꯕ ꯍꯥꯏꯗꯨꯅ ꯃꯊꯧ ꯃꯁꯛ ꯈꯪꯅ ꯇꯧꯔꯝꯈꯤ꯫ ꯑꯣꯏꯅꯥꯝ ꯍꯥꯏ ꯁ꯭ꯀꯨꯜ ꯑꯁꯤꯁꯨ ꯅꯠꯇꯕ ꯄꯥꯝꯕꯩ ꯁꯤꯖꯤꯟꯅꯕ ꯑꯃꯗꯤ ꯃꯍꯩꯔꯣꯏꯁꯤꯡꯅ ꯁꯦꯟꯇꯔ ꯆꯪꯂꯝꯗꯥꯏꯗ ꯐ꯭ꯔꯤꯁꯀꯤꯡ ꯇꯧꯗꯕꯒꯤ ꯃꯃꯤ ꯆꯥꯎꯅ ꯇꯥꯈꯤ꯫ ꯃꯍꯩꯔꯣꯏꯁꯤꯡꯅ ꯆꯕꯥꯛ ꯆꯕꯥꯛ ꯐꯨꯔꯤꯈꯥꯎꯗ ꯍꯥꯞꯄ ꯗꯦꯁꯥꯝꯒꯤ ꯑꯈꯟꯅꯕ ꯇꯤꯝ ꯑꯗꯨꯅ ꯐꯥꯈꯤ꯫ ꯑꯐꯕ ꯇꯨꯡꯂꯝꯆꯠ ꯑꯃꯒꯤꯗꯃꯛ ꯑꯋꯥ ꯑꯅꯥ ꯊꯤꯗꯅ ꯊꯃꯣꯏ ꯁꯦꯡꯅ ꯍꯣꯠꯅꯖꯔꯤꯕ ꯁꯦꯟꯇꯔꯒꯤ OC, AOC, SO, ꯏꯟꯚꯤꯖꯤꯂꯦꯇꯔꯁꯤꯡꯗ ꯑꯃꯛꯄ ꯗꯥꯛꯐꯝ ꯁꯦꯟꯇꯔ ꯈꯔꯅ ꯇꯥꯍꯟꯕ ꯑꯁꯤ ꯌꯥꯝꯅ ꯂꯥꯏꯕꯛ ꯊꯤꯕꯅꯤ ꯍꯥꯏꯈꯤ꯫ ꯑꯇꯣꯞꯄ ꯄꯥꯎ ꯑꯃꯅ, BJPꯒꯤ ꯊꯕꯛ ꯊꯧꯔꯝꯗ ꯂꯩꯉꯥꯛꯀꯤ ꯏꯝꯄ꯭ꯂꯣꯌꯤ ꯁꯤꯖꯤꯟꯅꯕꯁꯤꯡ ꯈꯨꯗꯛꯇ ꯁꯁꯄꯦꯟ ꯄꯤꯒꯗꯕꯅꯤ, ꯀꯪꯒ꯭ꯔꯦꯁ꯫ ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯃꯅꯤꯄꯨꯔꯗ BJPꯅ ꯂꯩꯉꯥꯛ ꯍꯦꯛ ꯄꯥꯏꯔꯛꯈꯤꯕꯗꯒꯤ ꯄꯥꯔꯇꯤ ꯑꯁꯤꯅ ꯇꯧꯅꯤꯡ ꯇꯧꯅꯤꯡꯕꯇ ꯇꯧꯗꯨꯅ ꯂꯥꯛꯂꯤ꯫ ꯁꯦꯟꯇꯔ ꯑꯃꯗꯤ ꯁ꯭ꯇꯦꯠ ꯏꯝꯄ꯭ꯂꯣꯌꯤ ꯀꯌꯥ ꯚꯥꯔꯇꯤꯌꯥ ꯖꯅꯇꯥ ꯄꯥꯔꯇꯤꯒꯤ ꯂꯅꯥꯏ ꯑꯣꯏꯕ ꯊꯕꯛ ꯊꯧꯔꯝ ꯀꯌꯥꯗ ꯁꯤꯖꯤꯟꯅꯕ ꯍꯦꯟꯒꯠꯂꯛꯂꯤꯕ ꯑꯁꯤ ꯈꯨꯗꯛꯇ ꯂꯦꯞꯍꯟꯒꯗꯕꯅꯤ ꯑꯃꯗꯤ ꯊꯕꯛ ꯊꯧꯔꯝꯁꯤꯡꯗ ꯆꯦꯟꯅꯔꯤꯕ ꯏꯝꯄ꯭ꯂꯣꯌꯤꯁꯤꯡ ꯁꯁꯄꯦꯟ ꯄꯤꯌꯨ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯇꯤꯝ ꯑꯃꯅ ꯉꯁꯤ ꯒꯚꯔꯅꯔ ꯂꯥ ꯒꯅꯦꯁꯟ, ꯆꯤꯐ ꯁꯦꯀ꯭ꯔꯦꯇꯔꯤ ꯌꯥꯎꯅ ꯃꯔꯤ ꯂꯩꯅꯕꯁꯤꯡꯗ ꯃꯦꯃꯣꯔꯦꯟꯗꯝ ꯄꯤꯁꯤꯟꯈ꯭ꯔꯦ꯫ MPCCꯒꯤ vice president L Tilottama, general secretary S Jiten, Amir Hussain, ꯋꯥꯍꯤꯗꯨꯔ ꯔꯍꯃꯟ ꯑꯃꯗꯤ MPCCꯒꯤ ꯁꯣꯁꯤꯌꯦꯜ ꯃꯦꯗꯤꯌꯥꯒꯤ ꯆꯦꯌꯔꯄꯥꯔꯁꯟ ꯃꯥꯂꯦꯝꯈꯣꯝꯕ ꯁꯂꯥꯝꯅ ꯉꯁꯤ ꯅꯨꯡꯊꯤꯜ ꯄꯨꯡ 2 ꯇꯥꯕꯗ ꯃꯅꯤꯄꯨꯔꯒꯤ ꯒꯚꯔꯅꯔꯗ ꯃꯦꯃꯣꯔꯦꯟꯗꯝ ꯑꯗꯨ ꯄꯤꯁꯤꯟꯈꯤꯕꯅꯤ꯫ ꯃꯦꯃꯣꯔꯦꯟꯗꯝ ꯄꯤꯁꯤꯟꯕ ꯂꯥꯛꯈꯤꯕ MPCCꯒꯤ ꯗꯦꯂꯤꯒꯦꯠ ꯇꯤꯝ ꯑꯗꯨꯕꯨ ꯂꯨꯆꯤꯡꯈꯤꯕ ꯚꯥꯏꯁ ꯄ꯭ꯔꯁꯤꯗꯦꯟꯠ L ꯇꯤꯂꯣꯇꯃꯥꯅ ꯄꯥꯎꯃꯤꯁꯤꯡꯗ ꯐꯣꯡꯗꯣꯛꯈꯤꯕꯗ, ꯁꯦꯟꯇ꯭ꯔꯦꯜ ꯁꯤꯚꯤꯜ ꯁꯔꯚꯤꯁ ꯀꯟꯗꯛ ꯔꯨꯜꯒꯤ ꯃꯇꯨꯡ ꯏꯟꯅ ꯒꯚꯔꯟꯃꯦꯟꯠ ꯏꯝꯄ꯭ꯂꯣꯌꯤꯁꯤꯡꯅ ꯄꯣꯂꯤꯇꯤꯀꯦꯜ ꯄꯥꯔꯇꯤꯁꯤꯡꯒꯤ ꯂꯅꯥꯏ ꯑꯣꯏꯕ ꯊꯕꯛ ꯊꯧꯔꯝꯁꯤꯡꯗ ꯍꯛꯊꯦꯡꯅꯅ ꯁꯔꯨꯛ ꯌꯥꯕ ꯌꯥꯗꯦ꯫ ꯑꯗꯨꯕꯨ BJPꯒꯤ 42ꯁꯨꯕ ꯃꯄꯣꯛ ꯀꯨꯝꯑꯣꯟ ꯁ꯭ꯊꯥꯄꯅꯥ ꯗꯤꯕꯁꯀ ꯃꯔꯤ ꯂꯩꯅꯅ DIPRꯒꯤ ꯑꯦꯁꯤꯁꯇꯦꯟꯠ ꯄꯕ꯭ꯂꯤꯁꯤꯇꯤ ꯑꯣꯐꯤꯁꯥꯔ ꯀꯤꯁꯟ ꯂꯣꯡꯖꯝꯅ ꯄꯥꯔꯇꯤ ꯑꯁꯤꯒꯤ ꯊꯧꯔꯝꯗ ꯃꯤꯌꯥꯝꯕꯨ ꯁꯔꯨꯛ ꯌꯥꯅꯕ DIPRꯒꯤ ꯃꯃꯤꯡ ꯁꯤꯖꯤꯟꯅꯗꯨꯅ ꯄꯥꯎꯊꯥꯡ ꯄꯤꯈꯤ꯫ ꯃꯃꯥꯡꯗ ꯄꯣꯂꯤꯇꯤꯀꯦꯜ ꯄꯥꯔꯇꯤꯒꯤ ꯊꯧꯔꯝꯗ ꯁꯔꯨꯛ ꯌꯥꯔꯨꯏ ꯍꯥꯏꯕꯒꯤꯗꯃꯛ ꯃꯅꯤꯄꯨꯔꯒꯤ ꯁꯩꯁꯛꯄꯤ ꯑꯃ ꯁꯁꯄꯦꯟ ꯇꯧꯈꯤꯕꯒꯤ ꯋꯥꯐꯝ ꯑꯗꯨꯒ ꯀꯔꯤꯃꯠꯇ ꯈꯦꯠꯅꯗꯦ ꯍꯥꯏꯔꯗꯨꯅ BJPꯒꯤ ꯊꯕꯛ ꯊꯧꯔꯝꯗ ꯍꯛꯊꯦꯡꯅꯅ ꯁꯔꯨꯛ ꯌꯥꯔꯤꯕ ꯁꯦꯟꯇꯔ ꯑꯃꯗꯤ ꯁ꯭ꯇꯦꯠꯀꯤ ꯏꯝꯄ꯭ꯂꯣꯌꯤꯁꯤꯡ ꯈꯨꯗꯛꯇ ꯁꯁꯄꯦꯟ ꯇꯧꯒꯗꯕꯅꯤ ꯍꯥꯏꯅ ꯐꯣꯡꯗꯣꯛꯈꯤ꯫ ꯑꯇꯣꯞꯄ ꯄꯥꯎ ꯑꯃꯅ, ꯃꯅꯤꯄꯨꯔ ꯅꯦꯁꯟꯒꯤ ꯋꯥꯈꯜꯂꯣꯟ ꯁꯥꯒꯠꯂꯝꯕ ꯂꯨꯆꯤꯡꯕꯁꯤꯡ ꯅꯤꯡꯁꯤꯡꯕ ꯑꯃꯗꯤ ꯃꯈꯣꯏꯒꯤ ꯈꯨꯕꯝ ꯁꯥꯕ ꯍꯥꯏꯕꯁꯤ ꯑꯩꯈꯣꯏꯒꯤ ꯏꯊꯧꯅꯤ, CM꯫ Manipur state ꯑꯁꯤ ꯁꯦꯝꯒꯠꯅꯕ ꯑꯃꯗꯤ ꯆꯥꯎꯈꯠꯅꯕ ꯍꯣꯠꯅꯔꯛꯄꯗ ꯏꯔꯥꯏ ꯂꯥꯏꯅ ꯑꯣꯏꯈꯤꯕ ꯅꯠꯇꯦ꯫ ꯇꯨꯡꯒꯤ ꯃꯤꯔꯣꯜꯒꯤ ꯈꯟꯕ ꯏꯄꯥ ꯏꯄꯨ ꯀꯌꯥꯅ ꯄꯨꯟꯁꯤ ꯀꯠꯊꯣꯛꯇꯨꯅ ꯈꯣꯡꯊꯥꯡ ꯀꯌꯥꯗ ꯑꯋꯥꯕ ꯃꯥꯌꯣꯛꯅꯗꯨꯅ ꯁꯦꯝꯈꯤꯕ ꯂꯝꯗꯝ ꯑꯃꯅꯤ꯫ ꯃꯈꯣꯏꯕꯨ ꯉꯁꯤꯒꯤ ꯃꯤꯔꯣꯜꯅ ꯅꯤꯡꯁꯤꯡꯕ ꯑꯃꯗꯤ ꯃꯈꯣꯏꯒꯤ ꯈꯨꯕꯝ ꯁꯥꯒꯠꯇꯨꯅ ꯇꯨꯡꯒꯤ ꯃꯤꯔꯣꯜꯗ ꯈꯪꯍꯟꯕ ꯍꯥꯏꯕꯁꯤ ꯂꯩꯕꯥꯛꯁꯤꯒꯤ ꯇꯉꯥꯏꯐꯗꯕ ꯊꯧꯗꯥꯡꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯃꯍꯥꯔꯥꯖ ꯅꯔꯁꯤꯡꯍ ꯂꯩꯈꯤꯗꯕꯒꯤ 172ꯁꯨꯕ ꯃꯄꯣꯛ ꯀꯨꯝꯑꯣꯟꯒ ꯃꯔꯤ ꯂꯩꯅꯅ State Archaeology Department of Art and Cultureꯅ ꯁꯤꯟꯗꯨꯅ ꯀꯪꯂꯥꯗ ꯄꯥꯡꯊꯣꯛꯈꯤꯕ ꯊꯧꯔꯝ ꯑꯗꯨꯗ MP ꯂꯩꯁꯦꯝꯕ ꯁꯅꯥꯖꯥꯎꯕꯅ ꯊꯧꯔꯝ ꯃꯄꯨ ꯑꯣꯏꯅ ꯁꯔꯨꯛ ꯌꯥꯈꯤ꯫ Cabinet minister, MLA, chief secretary ꯌꯥꯎꯅ ꯇꯣꯉꯥꯟ ꯇꯣꯉꯥꯟꯕ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒꯤ ꯑꯊꯣꯏꯕ ꯃꯤꯊꯨꯡ ꯑꯣꯏꯈꯤꯕ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯉꯁꯤ ꯑꯩꯈꯣꯏꯅ ꯍꯤꯡꯂꯤꯕ ꯄꯨꯟꯁꯤ ꯑꯁꯤ ꯀꯅꯥꯅ ꯂꯝꯖꯤꯡ ꯂꯝꯇꯥꯛꯇꯨꯅ ꯊꯝꯕꯤꯔꯝꯕꯅꯣ ꯍꯥꯏꯕꯗꯨ ꯈꯪꯗꯕꯒꯨꯝ ꯇꯧꯔꯤ꯫ ꯏꯄꯥ ꯏꯄꯨꯒꯤ ꯈꯣꯡꯒꯨꯜ ꯂꯤꯗ꯭ꯔꯕ ꯄꯨꯋꯥꯔꯤꯒꯤ ꯊꯧꯗꯣꯛ ꯋꯥꯊꯣꯛꯁꯤꯡꯕꯨ ꯅꯤꯡꯁꯤꯡꯗ꯭ꯔꯕꯗꯤ ꯃꯅꯤꯄꯨꯔꯒꯤ ꯖꯦꯅꯦꯔꯦꯁꯟ ꯂꯩꯕꯒꯤ ꯃꯊꯧ ꯇꯥꯗ꯭ꯔꯦ꯫ ꯆꯍꯤ 7 ꯈꯨꯟꯇꯥꯛꯄ ꯊꯧꯗꯣꯛꯇ ꯑꯋꯥꯅ ꯂꯝꯗꯝ ꯑꯁꯤꯗ ꯈꯨꯟꯗꯥꯔꯤꯕ ꯐꯨꯔꯨꯞ ꯈꯨꯗꯤꯡꯃꯛꯀꯤ ꯃꯤꯌꯥꯝꯕꯨ ꯄꯥꯛꯇꯛꯅꯅ ꯍꯥꯠꯅꯅꯕ ꯂꯧꯈꯤꯕ ꯂꯥꯟꯖꯪꯗ ꯃꯍꯥꯔꯥꯖ ꯒꯝꯚꯤꯔ ꯁꯤꯡꯍ ꯑꯃꯗꯤ ꯃꯍꯥꯔꯥꯖ ꯔꯥꯖ ꯅꯔꯁꯤꯡꯍꯒꯨꯝꯕ ꯃꯊꯧꯅꯥ ꯂꯩꯔꯕ ꯂꯨꯆꯤꯡꯕꯁꯤꯡ ꯂꯩꯔꯝꯗ꯭ꯔꯕꯗꯤ ꯉꯁꯤ ꯑꯩꯈꯣꯏ ꯂꯩꯔꯝꯗꯕꯁꯨ ꯌꯥꯏ꯫ ꯃꯈꯣꯏꯒꯨꯝꯕ ꯃꯊꯧꯅꯥ ꯃꯔꯤꯡꯖꯦꯜ ꯂꯩꯕ ꯂꯩꯕꯥꯛ ꯑꯁꯤꯒꯤ ꯋꯥꯈꯜ ꯈꯟꯕ ꯏꯄꯥ ꯏꯄꯨ ꯀꯌꯥꯅ ꯉꯁꯤꯒꯤ ꯐꯤꯕꯝ ꯑꯁꯤ ꯌꯧꯍꯜꯂꯛꯅꯕ ꯍꯣꯠꯅꯈꯤꯕꯅꯤ ꯍꯥꯏꯔꯗꯨꯅ ꯃꯃꯥꯡꯒꯤ ꯑꯥꯒꯁ 13ꯗ ꯄꯥꯡꯊꯣꯛꯈꯤꯕ ꯑꯊꯧꯕꯁꯤꯡꯒꯤ ꯅꯨꯃꯤꯠ ꯊꯧꯔꯝꯗ ꯂꯝꯗꯝ ꯑꯁꯤꯒꯤ ꯅꯤꯡꯊꯧ ꯀꯨꯂꯆꯟꯗ꯭ꯔ ꯌꯥꯎꯅ ꯂꯥꯟꯃꯤ ꯀꯌꯥꯅ ꯃꯄꯨꯟꯁꯤ ꯀꯠꯈ꯭ꯔꯕ ꯑꯊꯧꯕꯁꯤꯡꯕꯨ ꯅꯤꯡꯁꯤꯡꯗꯨꯅ ꯍꯩꯀꯠ ꯂꯩꯀꯠ ꯇꯝꯈꯤꯕ ꯑꯗꯨ ꯉꯁꯤꯒꯤ ꯃꯤꯔꯣꯜꯅ ꯀꯥꯎꯅꯔꯛꯄꯗꯒꯤꯅꯤ꯫ ꯂꯝꯗꯝ ꯑꯁꯤꯒꯤ ꯑꯄꯨꯟꯕꯒꯤ ꯁꯛꯇꯝ ꯑꯃꯗꯤ ꯅꯦꯁꯅꯦꯂꯤꯖꯝꯒꯤ ꯋꯥꯈꯜꯂꯣꯟ ꯄꯨꯊꯣꯛꯈꯤꯕ ꯃꯥꯏꯆꯧ ꯇꯔꯦꯠꯀꯤ ꯈꯨꯕꯝ ꯅꯣꯡꯃꯥꯏꯖꯤꯡ ꯆꯤꯡꯗ ꯁꯥꯅꯅꯕ ꯂꯩꯉꯥꯛ ꯑꯁꯤꯅ ꯍꯣꯠꯅꯔꯤ ꯍꯥꯏꯔꯗꯨꯅ ꯅꯔꯁꯤꯡꯍ, ꯒꯝꯚꯤꯔ ꯁꯤꯡꯍ ꯌꯥꯎꯅ ꯂꯝꯗꯝ ꯑꯁꯤꯕꯨ ꯑꯋꯥꯡꯕ ꯊꯥꯛꯇ ꯄꯨꯈꯠꯂꯝꯕꯁꯤꯡꯒꯤ ꯈꯨꯕꯝ ꯃꯐꯝ ꯆꯥꯅ ꯆꯥꯅ ꯊꯝꯅꯕ ꯍꯣꯠꯅꯔꯤ꯫ ꯇꯥꯂꯛꯁꯤꯗ ꯃꯤꯇꯩ, ꯀꯨꯀꯤ, ꯅꯥꯒꯥ, ꯃꯨꯁꯂꯤꯝ ꯌꯥꯎꯅ ꯇꯣꯉꯥꯟ ꯇꯣꯉꯥꯟꯕ ꯀꯝꯃ꯭ꯌꯨꯅꯤꯇꯤꯁꯤꯡꯅ ꯃꯁꯥ ꯃꯁꯥꯒꯤ ꯐꯨꯔꯨꯞꯄꯨ ꯀꯟꯖꯅꯕꯒꯤ ꯂꯅꯥꯏ ꯑꯣꯏꯕ ꯋꯥꯐꯝꯁꯤꯡ ꯄꯨꯊꯣꯛꯂꯛꯇꯅꯕ ꯍꯥꯏꯔꯗꯨꯅ ꯃꯅꯤꯄꯨꯔꯤ ꯄꯨꯋꯥꯔꯤ ꯈꯪꯅꯅꯕ ꯏꯄꯥ ꯏꯄꯨꯁꯤꯡꯕꯨ ꯅꯤꯡꯁꯤꯡꯁꯤ ꯍꯥꯏꯅ ꯐꯣꯡꯗꯣꯛꯈꯤ꯫ ꯑꯇꯣꯞꯄ ꯄꯥꯎ ꯑꯃꯅ, ꯋꯥꯔ ꯑꯣꯟ ꯗ꯭ꯔꯒ ꯀꯦꯝꯄꯦꯟꯒꯤ ꯃꯅꯨꯡ ꯆꯟꯅ ꯌꯥꯝꯂꯕ ꯅꯤꯁꯥꯒꯤ ꯄꯣꯠꯂꯝꯁꯤꯡ ꯐꯥꯔꯦ꯫ ꯉꯁꯤ ꯑꯌꯨꯛ ꯄꯨꯡ 7ꯀ ꯃꯤꯅꯤꯠ 10ꯔꯣꯝ ꯇꯥꯕꯗ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀ꯭ꯋꯥꯛꯇꯥ ꯇꯨꯔꯦꯜ ꯃꯄꯥꯟꯗꯒꯤ ꯃꯤꯑꯣꯏ ꯑꯅꯤ ꯍꯦꯔꯣꯏꯟ ꯅꯝꯕꯔ 4ꯒ ꯀꯣꯟꯅꯅ ꯐꯥꯔꯦ꯫ ꯄ꯭ꯔꯦꯁꯅ ꯐꯪꯕ ꯄꯥꯎꯗ ꯐꯥꯔꯕ ꯃꯤꯑꯣꯏ ꯑꯅꯤ ꯑꯗꯨ ꯊꯧꯗꯥ ꯕꯥꯕꯣꯛ ꯂꯩꯀꯥꯏꯗꯒꯤ ꯋꯥꯍꯦꯡꯕꯝ ꯔꯥꯖꯀꯨꯃꯥꯔ ꯁꯤꯡꯍ, ꯆꯍꯤ 25, ꯑꯄꯣꯛꯄ ꯂꯩꯈꯤꯗ꯭ꯔꯕ W Sunil, ꯑꯃꯁꯨꯡ ꯆꯨꯔꯥꯆꯥꯟꯄꯨꯔ ꯗꯤꯁꯇ꯭ꯔꯤꯛꯀꯤ ꯈꯧꯖꯥꯡ ꯚꯤꯂꯦꯖꯇꯒꯤ ꯈꯥꯏꯃꯨꯟꯂꯥꯟ ꯆꯤꯡꯁꯣꯟ, ꯆꯍꯤ 22, ꯑꯄꯣꯛꯄ ꯒꯥꯏꯈꯣꯂꯦꯟ ꯆꯤꯡꯁꯣꯟꯅꯤ꯫ ꯃꯈꯣꯏ ꯑꯅꯤꯗꯒꯤ ꯇꯣꯉꯥꯟ ꯇꯣꯉꯥꯟꯕ ꯁꯥꯄꯣꯟ ꯀꯦꯞ 40ꯗ ꯍꯥꯞꯇꯨꯅ ꯄꯨꯔꯝꯕ ꯍꯦꯔꯣꯏꯟ ꯅꯝꯕꯔ 4 ꯒ꯭ꯔꯥꯝ 448 ꯐꯪꯕ ꯉꯝꯈꯤꯕꯅꯤ꯫ ꯑꯥꯏꯟꯒꯤ ꯑꯣꯏꯕ ꯃꯈꯥ ꯇꯥꯕ ꯊꯕꯛ ꯂꯧꯈꯠꯅꯕ ꯃꯣꯏꯔꯥꯡ ꯄꯨꯂꯤꯁ ꯁ꯭ꯇꯦꯁꯟꯗ ꯐꯥꯔꯕ ꯄꯣꯠꯂꯝꯁꯤꯡ ꯑꯗꯨꯒ ꯂꯣꯏꯅꯅ ꯁꯤꯟꯅꯈ꯭ꯔꯦ ꯍꯥꯏꯔꯤ꯫ ꯋꯥꯔ ꯑꯣꯟ ꯗ꯭ꯔꯒ ꯀꯦꯝꯄꯦꯟꯒꯤ ꯃꯅꯨꯡ ꯆꯟꯅ ꯕꯤꯁꯅꯨꯄꯨꯔ ꯗꯤꯁꯇ꯭ꯔꯤꯛ ꯄꯨꯂꯤꯁꯀꯤ ꯑꯦꯗꯤꯁꯅꯦꯜ SP Ronnie ꯃꯌꯦꯡꯕꯝꯒꯤ ꯃꯤꯠꯌꯦꯡ ꯃꯈꯥꯗ CDOꯒꯤ OC ꯁꯨꯕꯦꯗꯥꯔ Y ꯁꯛꯇꯤꯁꯦꯟꯅ ꯂꯨꯆꯤꯡꯕ ꯇꯤꯝ ꯑꯗꯨꯅ ꯅꯤꯁꯥꯒꯤ ꯄꯣꯠꯂꯝꯁꯤꯡ ꯑꯗꯨ ꯐꯥꯒꯠꯈꯤꯕꯅꯤ꯫ ꯑꯃꯔꯣꯝꯗ ꯉꯁꯤ ꯑꯌꯨꯛ ꯄꯨꯡ 5ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛ ꯄꯨꯂꯤꯁꯅ ꯍꯦꯔꯣꯏꯟ ꯅꯝꯕꯔ 4 ꯒ꯭ꯔꯥꯝ 26ꯀ ꯂꯣꯏꯅꯅ ꯃꯤꯑꯣꯏ ꯑꯃ ꯐꯥꯔꯦ꯫ ꯐꯥꯔꯕ ꯃꯤꯑꯣꯏ ꯑꯗꯨ ꯏꯝꯐꯥꯜ ꯏꯁ ꯗꯤꯁꯇ꯭ꯔꯤꯛꯀꯤ ꯀꯩꯔꯥꯡ ꯆꯤꯡꯌꯥ ꯂꯩꯀꯥꯏꯗ ꯂꯩꯕ MD Imtiaz ꯈꯥꯟ, ꯆꯍꯤ 43, ꯑꯄꯣꯛꯄ ꯂꯩꯈꯤꯗ꯭ꯔꯕ MD ꯑꯔꯖꯥꯜ ꯈꯥꯟꯅꯤ꯫ ꯃꯉꯣꯟꯗꯒꯤ ꯁꯥꯄꯣꯟ ꯀꯦꯞ ꯑꯅꯤꯗ ꯍꯥꯞꯇꯨꯅ ꯄꯨꯔꯝꯕ ꯅꯝꯕꯔ 4 ꯒ꯭ꯔꯥꯝ 26 ꯑꯗꯨ ꯐꯥꯒꯠꯈꯤꯕꯒ ꯂꯣꯏꯅꯅ ꯁꯦꯜ ꯑꯣꯏꯅ ꯂꯨꯄꯥ 12,700, ꯑꯦꯝꯇꯤ ꯄ꯭ꯂꯥꯁꯇꯤꯛ ꯕꯦꯜ 100ꯁꯨ ꯐꯪꯕ ꯉꯝꯈꯤ꯫ ꯑꯇꯣꯞꯄ ꯄꯥꯎ ꯑꯃꯅ, ꯄꯦꯇ꯭ꯔꯣꯂꯤꯌꯝ ꯑꯃꯗꯤ ꯅꯦꯆꯔꯦꯜ ꯒ꯭ꯌꯥꯁꯀꯤ ꯄꯣꯠꯊꯣꯛꯁꯤꯡ ꯅꯤꯌꯣꯝ ꯆꯨꯝꯅ ꯁꯤꯖꯤꯟꯅꯕꯗ ꯃꯤꯌꯥꯝꯒꯤ ꯊꯧꯗꯥꯡ ꯆꯥꯎꯏ꯫ ꯕꯣꯕꯤ꯫ Petroleum and Natural Gas Ministry, Government of Indiaꯒ petroleum conservation research ꯑꯦꯁꯣꯁꯤꯌꯦꯁꯟꯒ ꯈꯨꯠꯁꯝꯅꯗꯨꯅ ꯂꯩꯕꯥꯛ ꯁꯤꯟꯕ ꯊꯨꯡꯅ ꯉꯁꯤꯗꯒꯤ ꯊꯥ ꯑꯁꯤꯒꯤ 30 ꯐꯥꯎꯕ ꯄꯥꯡꯊꯣꯛꯀꯗꯧꯔꯤꯕ ꯁꯛꯁꯝꯒꯤ ꯊꯧꯔꯝ ꯑꯁꯤꯗꯒꯤ ꯀꯦꯕ ꯑꯦꯟ ꯄꯤꯗꯤꯒꯤ ꯀꯃꯤꯁꯅꯔ ꯕꯣꯕꯤ ꯋꯥꯏꯈꯣꯝꯅ ꯍꯣꯇꯦꯜ ꯅꯤꯔꯃꯂꯥꯒꯤ ꯀꯟꯐꯔꯦꯟꯁ ꯍꯣꯜꯗ ꯍꯧꯗꯣꯛꯈ꯭ꯔꯦ꯫ ꯒ꯭ꯔꯤꯟ ꯑꯦꯟ ꯀ꯭ꯂꯤꯟ ꯏꯅꯔꯖꯤ ꯍꯥꯏꯕ ꯍꯤꯔꯝꯗ ꯄꯥꯡꯊꯣꯛꯂꯤꯕ ꯊꯧꯔꯝ ꯑꯁꯤꯒꯤ ꯑꯊꯣꯏꯕ ꯃꯤꯊꯨꯡ ꯑꯣꯏꯅ ꯁꯔꯨꯛ ꯌꯥꯈꯤꯕ ꯕꯣꯕꯤ ꯋꯥꯏꯈꯣꯝꯅ ꯐꯣꯡꯗꯣꯛꯈꯤꯕꯗ, ꯃꯍꯧꯁꯥ ꯂꯥꯏꯔꯦꯝꯕꯤꯅ ꯄꯤꯔꯛꯂꯕ ꯄꯦꯇ꯭ꯔꯣꯂꯤꯌꯝ ꯑꯃꯗꯤ ꯒ꯭ꯌꯥꯁꯀꯤ ꯄꯣꯠꯊꯣꯛꯁꯤꯡ ꯑꯁꯤ ꯂꯤꯛꯅ ꯑꯃꯗꯤ ꯃꯐꯝ ꯃꯇꯝ ꯆꯥꯅ ꯁꯤꯖꯤꯟꯅꯕ ꯍꯥꯏꯕꯁꯤ ꯂꯩꯉꯥꯛ ꯈꯛꯀꯤ ꯌꯥꯊꯪꯅ ꯉꯝꯂꯣꯏ꯫ ꯄꯣꯠꯊꯣꯛꯁꯤꯡ ꯑꯁꯤꯕꯨ ꯁꯤꯖꯤꯟꯅꯔꯤꯕ ꯃꯤꯌꯥꯝꯒꯤ ꯄꯥꯔꯇꯤꯁꯤꯄꯦꯁꯟ ꯑꯃꯗꯤ ꯑꯦꯋꯥꯔꯅꯦꯁꯀꯤ ꯑꯆꯧꯕ ꯊꯧꯗꯥꯡ ꯂꯩ꯫ ꯅꯣꯡꯃꯗꯤ ꯁꯣꯏꯗꯅ ꯂꯣꯏꯈ꯭ꯔꯒꯗꯕ ꯄꯦꯇ꯭ꯔꯣꯂꯤꯌꯝ ꯑꯃꯗꯤ ꯒ꯭ꯌꯥꯁꯀꯤ ꯄꯣꯠꯊꯣꯛꯁꯤꯡ ꯑꯁꯤ ꯃꯊꯪꯒꯤ ꯃꯤꯔꯣꯜꯅ ꯁꯤꯖꯤꯟꯅꯕ ꯐꯪꯅꯅꯕ ꯉꯁꯤꯒꯤ ꯃꯤꯔꯣꯜꯅ ꯅꯤꯌꯣꯝ ꯆꯨꯝꯅ ꯁꯤꯖꯤꯟꯅꯕ ꯃꯊꯧ ꯇꯥꯏ ꯍꯥꯏꯈꯤ꯫ ꯏꯟꯗꯤꯌꯥꯁꯤ ꯃꯥꯂꯦꯝꯒꯤ ꯂꯩꯕꯥꯛꯁꯤꯡꯒꯤ ꯃꯅꯨꯡꯗ ꯑꯍꯨꯝꯁꯨꯕ ꯈ꯭ꯋꯥꯏꯗꯒꯤ ꯄꯦꯇ꯭ꯔꯣꯂꯤꯌꯝ ꯑꯃꯗꯤ ꯒ꯭ꯌꯥꯁ ꯁꯤꯖꯤꯟꯅꯕ ꯂꯩꯕꯥꯛ ꯑꯣꯏꯔꯤ ꯍꯥꯏꯅ Union Minister Petroleum and Natural Gasꯅ ꯐꯣꯡꯗꯣꯛꯈꯤꯕ ꯋꯥꯐꯝ ꯂꯩ ꯍꯥꯏꯔꯗꯨꯅ, ꯂꯩꯕꯥꯛ ꯃꯤꯌꯥꯝꯅ ꯊꯧꯁꯥꯕꯤꯗ꯭ꯔꯕꯗꯤ ꯅꯨꯃꯤꯠ ꯑꯁꯤ ꯄꯥꯡꯊꯣꯛꯄꯒꯤ ꯋꯥꯍꯟꯊꯣꯛ ꯂꯩꯇꯦ ꯍꯥꯏꯈꯤ꯫ ꯉꯁꯤꯒꯤ ꯊꯧꯔꯝ ꯑꯗꯨꯗ ꯊꯧꯔꯝ ꯃꯄꯨ ꯑꯣꯏꯅ ꯁꯔꯨꯛ ꯌꯥꯈꯤꯕ ꯀꯦꯕ ꯑꯦꯟ ꯄꯤꯗꯤ, ꯒꯚꯔꯟꯃꯦꯟꯠ ꯑꯣꯐ ꯃꯅꯤꯄꯨꯔꯒꯤ ꯗꯤꯔꯦꯛꯇꯔ ꯔꯣꯕꯔꯠꯁꯟ ꯑꯁꯦꯝꯅ ꯐꯣꯡꯗꯣꯛꯈꯤꯕꯗ, ꯆꯍꯤ ꯈꯨꯗꯤꯡꯒꯤ ꯂꯦꯞꯇꯅ ꯄꯥꯡꯊꯣꯛꯂꯝꯕ ꯊꯧꯔꯝ ꯑꯁꯤ ꯍꯟꯗꯛ ꯆꯍꯤꯒꯤ ꯑꯣꯏꯅ ꯀꯣꯚꯤꯗ ꯂꯥꯏꯆꯠꯅ ꯃꯔꯝ ꯑꯣꯏꯗꯨꯅ ꯃꯇꯝ ꯆꯥꯅ ꯄꯥꯡꯊꯣꯛꯄ ꯉꯝꯗꯦ꯫ ꯃꯅꯤꯄꯨꯔꯗ ꯅꯣꯡꯃ ꯅꯣꯡꯃꯒꯤ ꯃꯤꯁꯤꯡ ꯍꯦꯟꯒꯠꯂꯛꯄꯒꯤ ꯃꯇꯨꯡ ꯏꯟꯅ ꯒꯥꯔꯤ ꯃꯁꯤꯡꯁꯨ ꯍꯦꯟꯒꯠꯂꯛꯄꯅ ꯄꯦꯇ꯭ꯔꯣꯂꯤꯌꯝ ꯑꯃꯗꯤ LPG ꯁꯤꯖꯤꯟꯅꯕꯒꯤ ꯆꯥꯡ ꯅꯣꯡꯃ ꯅꯣꯡꯃꯒꯤ ꯍꯦꯟꯒꯠꯂꯛꯂꯤꯕ ꯑꯁꯤꯅ ꯃꯔꯝ ꯑꯣꯏꯔꯒ ꯃꯥꯂꯦꯝꯒꯤ ꯑꯣꯏꯅ ꯊꯦꯡꯅꯔꯛꯀꯗꯕ ꯀ꯭ꯔꯥꯏꯁꯤꯁꯇ ꯃꯅꯤꯄꯨꯔꯁꯨ ꯁꯣꯏꯗꯅ ꯌꯥꯎꯒꯅꯤ꯫ ꯄꯣꯠꯊꯣꯛ ꯑꯁꯤ ꯅꯤꯌꯣꯝ ꯆꯨꯝꯅ ꯑꯃꯗꯤ ꯂꯤꯛꯅ ꯁꯤꯖꯤꯟꯅꯔꯕ ꯃꯇꯝꯗꯇ ꯀꯟꯕ ꯉꯝꯒꯅꯤ ꯍꯥꯏꯈꯤ꯫